Good morning. ꯉꯁꯤꯁꯦ ꯑꯩꯈꯣꯏꯒꯤ ꯁꯦꯞꯇꯦꯝꯕꯔꯒꯤ ꯇꯥꯡ 5, ꯂꯩꯕꯥꯛꯄꯣꯛꯄ ꯅꯨꯃꯤꯠꯀꯣ꯫ ꯑꯗꯣ ꯉꯁꯤꯒꯤ ꯀꯥꯔꯠ ꯃꯦꯁꯦꯖ ꯍꯥꯏꯐꯦꯠꯇꯪ ꯌꯦꯡꯃꯤꯟꯅꯔꯁꯦ꯫ ꯂꯩꯕꯥꯛꯄꯣꯛꯄꯁꯦꯀꯣ, ꯑꯩꯈꯣꯏꯅ ꯑꯗꯨꯝ ꯈꯪꯕꯤꯔꯦꯀꯣ, ꯀꯩꯅꯣ, ꯃꯥꯒꯤ ꯀꯂꯔꯁꯦ ꯑꯉꯥꯡꯕ ꯂꯩꯔꯦꯀꯣ꯫ ꯑꯗꯨꯒ ꯑꯩꯈꯣꯏꯒꯤ ꯅꯝꯕꯔꯅꯀꯣ 69, ꯅꯝꯕꯔ 69ꯁꯦ ꯑꯩꯈꯣꯏꯅ ꯏꯕ ꯌꯥꯏꯀꯣ꯫ 69ꯁꯦ ꯀꯥꯏꯗ ꯏꯕ ꯌꯥꯒꯦ ꯍꯥꯏ, ꯁꯨꯝ ꯎꯔꯣꯏꯗꯕ ꯖꯒꯥꯒꯨꯝꯕꯗ ꯏꯁꯦꯕꯀꯣ꯫ ꯁꯝꯅ ꯍꯥꯏꯔꯕꯗ ꯁꯤꯗ ꯑꯩꯅ ꯘꯔꯤꯁꯤꯔꯦꯀꯣ, ꯘꯔꯤꯒꯤ ꯁꯥꯏꯁꯤꯗ ꯑꯗꯨꯝ ꯏꯒꯦꯁꯨ ꯏꯕꯤꯔꯣꯕ, 6ꯀ 9ꯒꯁꯦꯀꯣ, ꯍꯥꯏꯗꯤ ꯎꯗꯅꯕ ꯍꯥꯏꯇꯥꯔꯦꯀꯣ, ꯃꯔꯛꯇ ꯑꯗꯨꯝ ꯂꯩꯖꯈꯤꯁꯅꯨ, ꯅꯠꯇ꯭ꯔꯒ ꯍꯥꯏꯗꯤ ꯐꯨꯔꯤꯠ ꯈꯨꯗꯥꯡ ꯆꯣꯟꯕ ꯂꯤꯠꯂꯒꯗꯤ ꯑꯗꯨꯝ ꯁꯤꯒꯤ ꯃꯔꯛꯁꯤꯗ ꯑꯗꯨꯝ ꯏꯕ ꯍꯥꯏꯇꯥꯔꯦꯀꯣ꯫ ꯅꯝꯕꯔ, ꯀꯂꯔ ꯁꯤ ꯑꯗꯨꯝ ꯌꯨꯁ ꯇꯧꯕꯤꯌꯣ ꯅꯨꯡꯇꯤꯒꯤꯀꯣ, ꯍꯥꯏꯗꯤ ꯅꯨꯡꯇꯤꯒꯤ ꯅꯣꯡꯃꯒꯤ ꯄꯤꯔꯤꯕ ꯀꯩꯅꯣꯁꯦꯀꯣ꯫ ꯑꯗꯣ ꯑꯍꯥꯟꯕꯗ ꯑꯩꯈꯣꯏꯒꯤ ꯀꯥꯔꯠ ꯑꯍꯨꯝ ꯈꯛꯇꯪ ꯂꯧꯊꯣꯛꯆꯔꯒꯦꯀꯣ, ꯅꯨꯡꯇꯤꯒꯤ ꯌꯦꯡꯕ ꯑꯗꯨꯃꯥꯏꯅ꯫ ꯑꯗꯨꯒ ꯀꯩꯅꯣꯅꯦ, ꯐꯥꯁꯇꯤꯡꯒꯤꯅ ꯍꯪꯉꯛꯄꯗꯣꯀꯣ, ꯍꯥꯏꯗꯤ ꯁꯨꯝ ꯑꯩꯈꯣꯏꯅ ꯖꯟꯃꯥꯁꯇꯃꯤꯗ ꯐꯥꯁꯇꯤꯡꯒꯨꯝꯕ ꯇꯧꯕꯁꯦ ꯀꯩꯀꯩ ꯆꯥꯕ ꯌꯥꯏ ꯑꯣꯔ ꯌꯥꯗꯦꯅ ꯍꯥꯏꯕꯗꯣꯀꯣ, ꯀꯩꯅꯣꯅꯦ, ꯃꯩ ꯆꯪꯕ ꯄꯣꯠꯀꯨꯝꯕ ꯆꯥꯕꯤꯒꯅꯣ꯫ ꯑꯗꯨꯒꯀꯣ, ꯆꯦꯡ, ꯑꯩꯈꯣꯏꯒꯤ ꯆꯦꯡꯁꯤꯃꯁꯨ ꯂꯩꯔꯦꯀꯣ꯫ ꯑꯗꯩ ꯑꯩꯉꯣꯟꯗ ꯍꯪꯉꯛꯄꯗ ꯑꯣꯠꯁ ꯆꯥꯕ ꯌꯥꯕ꯭ꯔꯥ, ꯁꯦꯛ ꯊꯛꯄ ꯌꯥꯕ꯭ꯔꯥ? ꯁꯦꯛ ꯍꯥꯏꯔꯒꯗꯤ ꯀꯩꯅꯣꯒꯤ, ꯍꯥꯏꯗꯤ ꯑꯣꯟꯂꯤ ꯖꯁ, ꯍꯥꯏꯗꯤ ꯑꯩꯈꯣꯏꯅ ꯐ꯭ꯔꯨꯠꯁꯅ ꯁꯦꯝꯕ, ꯍꯥꯏꯗꯤ ꯍꯩꯅ ꯁꯦꯝꯕ, ꯍꯥꯏꯗꯤ ꯕꯅꯥꯅꯥ ꯁꯦꯛꯅꯦ ꯍꯥꯏꯔꯁꯨ ꯑꯝꯇ ꯍꯥꯞꯇꯕꯤꯗ ꯁꯪꯒꯣꯝ ꯑꯅꯧꯕ ꯍꯥꯞꯄꯒ ꯑꯗꯨꯃꯥꯏꯅ ꯇꯧꯔ ꯑꯗꯨꯗꯤ ꯌꯥꯏꯀꯣ꯫ ꯑꯗꯨ ꯅꯠꯇꯕꯤꯗ ꯁꯦꯛ ꯍꯥꯏꯔꯒꯗꯤ ꯑꯩꯈꯣꯏꯒꯤ ꯇꯣꯉꯥꯟꯕ ꯄꯥꯎꯗꯔ ꯂꯥꯛꯑꯒ ꯁꯦꯛ ꯇꯧꯕꯗꯣ, ꯑꯗꯨꯝꯕꯗꯤ ꯇꯧꯕꯤꯒꯅꯨꯀꯣ꯫ ꯍꯥꯏꯗꯤ ꯑꯗꯨ, ꯍꯥꯏꯗꯤ ꯇꯁꯦꯡꯅ ꯍꯥꯏꯗꯤꯀꯣ, ꯀꯩꯅꯣ, ꯑꯩꯈꯣꯏꯒꯤ ꯖꯟꯃꯥꯁꯇꯃꯤꯒꯤ ꯐꯥꯁꯇꯤꯡ ꯇꯧꯕ ꯃꯇꯝꯗ ꯍꯩ ꯔꯥ ꯆꯥꯕꯤꯕ ꯌꯥꯏꯀꯣ꯫ ꯍꯩ ꯔꯥ ꯆꯥꯕꯤꯕ ꯍꯥꯏꯁꯦ ꯑꯩꯈꯣꯏꯒꯤ ꯂꯐꯣꯏ, ꯁꯦꯝ, ꯀꯔꯤ ꯀꯔꯥ ꯑꯁꯤꯒꯨꯝꯕ ꯃꯌꯥꯝꯁꯦ ꯑꯗꯨꯝꯕ ꯑꯗꯨꯝ ꯆꯥꯕ ꯌꯥꯏ꯫ ꯁꯪꯒꯣꯝ ꯌꯨꯁ ꯇꯧꯕ ꯌꯥꯏꯀꯣ, ꯁꯪꯒꯣꯝ ꯑꯅꯧꯕꯒꯨꯝꯕ ꯆꯥꯕ ꯌꯥꯏ, ꯁꯪꯒꯣꯝ ꯑꯐꯝꯕ ꯆꯥꯕ ꯌꯥꯏꯀꯣ꯫ ꯑꯗꯨꯒ ꯑꯩ ꯍꯧꯖꯤꯛ ꯍꯥꯏꯁꯦ, ꯆꯦꯡ ꯑꯗꯒꯤ ꯆꯦꯡꯅꯆꯤꯡꯕ, ꯑꯇꯥꯅꯆꯤꯡꯕ ꯈꯣꯠꯄ, ꯇꯟ ꯀꯔꯤ ꯀꯔꯥ ꯁꯤꯒꯨꯝꯕꯁꯦ ꯑꯗꯨꯝ ꯖꯥꯠ ꯖꯥꯠ ꯑꯗꯨꯝ ꯍꯪꯉꯛꯄ ꯌꯥꯎꯋꯦꯕ ꯀꯣꯏꯁꯟꯁꯦꯀꯣ꯫ ꯑꯗꯨꯗꯨꯅꯅꯦꯀꯣ ꯑꯩꯅ ꯍꯥꯏꯁꯦ, ꯍꯥꯏꯗꯤ ꯁꯤ ꯆꯥꯕ ꯌꯥꯕ꯭ꯔꯥ, ꯍꯥꯏꯗꯤ ꯑꯣꯠꯁ ꯆꯥꯕ ꯌꯥꯕ꯭ꯔꯥ ꯍꯪꯉꯦ, ꯐꯥꯁꯇꯤꯡꯗ ꯑꯣꯠꯁ ꯆꯥꯕ ꯌꯥꯗꯦꯀꯣ꯫ ꯑꯗꯨꯒ ꯑꯗꯣ ꯑꯍꯥꯟꯕꯗ ꯑꯩꯈꯣꯏꯒꯤ ꯀꯥꯔꯠꯁꯦ ꯌꯦꯡꯃꯤꯟꯅꯔꯁꯦꯀꯣ꯫ ꯁꯤ ꯂꯩꯔꯦꯀꯣ ꯀꯥꯔꯠ ꯑꯍꯨꯝꯁꯦ꯫ ꯀꯥꯔꯠ ꯑꯍꯨꯝꯁꯦ ꯑꯍꯥꯟꯕꯒꯤꯁꯤꯅꯀꯣ, 10 ꯑꯣꯐ ꯋꯥꯟꯁꯀꯣ꯫ 10 ꯑꯣꯐ ꯋꯥꯟꯁꯁꯦ ꯍꯥꯏꯗꯤ ꯑꯩꯈꯣꯏꯒꯤ ꯊꯕꯛ ꯌꯥꯝꯕꯗꯣ ꯍꯥꯏꯇꯥꯔꯦꯀꯣ꯫ ꯉꯁꯤꯁꯦ ꯊꯕꯛ ꯌꯥꯝꯕꯒꯨꯝꯕ ꯑꯗꯨꯃꯥꯏꯅ ꯂꯩꯔꯝꯒꯅꯤ꯫ ꯏꯊꯟꯗ ꯂꯣꯏꯅꯃꯛ ꯂꯣꯏ ꯇꯧꯒꯗꯕ ꯊꯕꯛ ꯃꯌꯥꯝꯁꯨ, ꯍꯥꯏꯗꯤ ꯃꯇꯦꯡꯒꯨꯝꯕ ꯄꯥꯡꯕꯤꯅꯤꯡꯉꯥꯏ ꯂꯩꯇꯕ ꯈꯣꯠꯇꯕ ꯑꯗꯨꯃꯥꯏꯅ ꯍꯥꯏꯇꯥꯔꯦꯀꯣ꯫ ꯔꯦꯁꯄꯣꯟꯁꯤꯕꯤꯂꯤꯇꯤꯁ, ꯕꯔꯗꯟ ꯍꯥꯏꯔꯁꯨ ꯑꯗꯨꯝ ꯌꯥꯔꯦꯀꯣ꯫ ꯍꯥꯏꯗꯤ ꯑꯗꯨꯝ ꯊꯧꯁꯦ ꯌꯥꯝꯕ ꯍꯥꯏꯇꯥꯔꯦꯀꯣ꯫ ꯏꯁꯥ ꯏꯊꯟꯗ ꯑꯗꯨꯝ ꯂꯣꯏꯅ ꯄꯨꯔꯒ ꯆꯠꯄꯗꯣ ꯄꯣꯠꯂꯨꯝꯁꯦ꯫ ꯈꯤꯇꯪ ꯌꯦꯟꯊꯣꯛꯑꯣ, ꯏꯁꯥꯒꯤꯗꯃꯛꯇ ꯃꯇꯝ ꯈꯥꯏꯗꯣꯛꯄ ꯇꯝꯃꯣꯀꯣ꯫ ꯁꯤꯗ ꯍꯥꯏꯗꯣꯏꯁꯦꯀꯣ, ꯃꯇꯝ ꯈꯥꯏꯗꯣꯛꯄ ꯇꯝꯃꯣ ꯈꯤꯇꯪ, ꯍꯥꯏꯗꯤ just learn to say no ꯀꯣ, ꯍꯥꯏꯗꯤ ꯅꯣ ꯍꯥꯏꯕ ꯇꯝꯃꯣ ꯈꯔ ꯈꯔ꯫ ꯍꯥꯏꯗꯤ ꯃꯤꯅ ꯍꯥꯏꯔꯤ ꯈꯨꯗꯤꯡꯒꯤ ꯍꯣꯏ, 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 ꯍꯣꯏ ꯍꯥꯏꯅꯁꯨ ꯆꯠꯀꯅꯣꯕ꯫ ꯍꯥꯏꯗꯤ ꯍꯣꯏ, ꯍꯣꯏ ꯍꯥꯏꯅ ꯆꯠꯄ ꯃꯇꯝꯗ ꯑꯩꯒꯤ ꯁꯦꯜꯐ ꯔꯦꯁꯄꯦꯛ ꯍꯥꯏꯕ ꯑꯃꯁꯨ ꯃꯥꯡꯉꯤꯗꯅꯀꯣ꯫ ꯍꯥꯏꯗꯤ ꯏꯚꯟ ꯏꯃꯨꯡ ꯃꯅꯨꯡꯒꯤ ꯑꯣꯏꯔꯒꯁꯨ, ꯍꯥꯏꯗꯤ ꯑꯩꯈꯣꯏꯁꯨ ꯃꯤꯅꯦ, ꯑꯩꯒꯤꯁꯨ ꯔꯥꯏꯠ ꯂꯩꯅꯀꯣ꯫ ꯑꯗꯨꯃꯥꯏꯅ ꯍꯥꯏꯇꯥꯔꯦꯀꯣ꯫ ꯁꯤꯗ ꯍꯥꯏꯗꯤ ꯌꯥꯏ ꯑꯣꯔ ꯌꯥꯗꯦ ꯍꯥꯏꯕꯒꯤ ꯅꯪꯒꯤ ꯄꯣꯏꯟ ꯑꯣꯐ ꯚ꯭ꯌꯨ ꯑꯗꯨꯝ ꯊꯝꯕꯤꯕ ꯍꯥꯏꯇꯥꯔꯦꯀꯣ ꯁꯤꯗ꯫ ꯑꯗꯨꯒ ꯑꯅꯤꯁꯨꯕꯒꯤꯅ ꯖꯁꯇꯤꯁ ꯂꯥꯛꯑꯦꯀꯣ꯫ ꯖꯁꯇꯤꯁ ꯏꯁ ꯀꯩꯅꯣ, ꯖꯁꯇꯤꯁ ꯀꯥꯔꯠꯁꯦ ꯂꯥꯛꯄ ꯃꯇꯝꯁꯤꯗ ꯍꯥꯏꯇꯥꯔꯦꯀꯣ, ꯁꯨꯝ ꯀꯩꯅꯣꯝꯃ ꯌꯦꯠꯄ ꯄꯟꯕ ꯈꯣꯠꯄ ꯍꯥꯏꯔꯁꯤꯅꯦꯀꯣ, ꯍꯥꯏꯗꯤ ꯂꯤꯒꯦꯜ ꯃꯦꯇꯔꯒꯨꯝꯕꯗꯒ ꯑꯣꯏꯔꯒꯁꯨ ꯃꯥꯏ ꯄꯥꯛꯄ ꯈꯣꯠꯄ, ꯅꯠꯇ꯭ꯔꯒ ꯀꯩꯅꯣꯝꯃ ꯌꯦꯠꯅꯕ ꯈꯣꯠꯄ ꯑꯣꯏꯔꯒꯁꯨ ꯑꯩꯅ ꯃꯥꯏ ꯄꯥꯛꯄ ꯈꯣꯠꯄ ꯑꯗꯨꯃꯥꯏꯅ ꯑꯣꯏꯅ ꯑꯣꯏꯔꯦꯀꯣ꯫ ꯅꯝꯕꯔ 3ꯒꯤꯁꯤꯅ ꯃꯦꯖꯤꯁꯤꯌꯟ ꯀꯥꯔꯠ ꯂꯥꯛꯑꯦ꯫ ꯃꯦꯖꯤꯁꯤꯌꯟꯁꯤꯅ ꯍꯥꯏꯗꯤ ꯑꯃꯨꯛ ꯁꯤꯗꯀꯣ ꯑꯩꯅ ꯈꯜꯂꯤꯕ ꯄꯣꯠ ꯀꯔꯤ ꯀꯔꯥꯁꯦ ꯐꯪꯕ ꯂꯥꯛꯄ ꯑꯣꯏꯅ ꯑꯣꯏꯕ, ꯃꯦꯅꯤꯐꯦꯁꯇꯦꯁꯟꯒꯨꯝꯕ ꯇꯧꯕ ꯈꯣꯠꯄ ꯑꯗꯨꯗꯁꯨ ꯑꯗꯨꯝ ꯀꯥꯟꯅꯒꯅꯤꯀꯣ꯫ ꯃꯦꯅꯤꯐꯦꯁꯇꯦꯁꯟ ꯇꯧꯕ ꯃꯇꯝꯗꯁꯨ ꯑꯩꯉꯣꯟꯗ ꯐꯪꯕ ꯈꯣꯠꯄ ꯑꯗꯨꯃꯥꯏꯅꯀꯣ꯫ ꯑꯗꯣ ꯀꯩꯅꯣ ꯅꯨꯃꯤꯠꯇꯁꯨꯀꯣ, ꯑꯩꯈꯣꯏꯒꯤ ꯀ꯭ꯔꯤꯁꯅ ꯖꯔꯃ ꯅꯨꯃꯤꯠꯇꯁꯨ ꯃꯦꯅꯤꯐꯦꯁ ꯇꯧꯕ ꯌꯥꯏꯀꯣ꯫ ꯃꯦꯅꯤꯐꯦꯁ ꯇꯧꯕ ꯍꯥꯏꯔꯒꯗꯤ ꯁꯣꯟꯕ ꯍꯥꯏꯔꯁꯤꯅꯦꯀꯣ꯫ ꯁꯣꯟꯕ ꯃꯇꯝꯁꯤꯗ ꯑꯩꯈꯣꯏ ꯍꯔꯦ ꯀ꯭ꯔꯤꯁꯅ ꯍꯥꯏꯅ ꯁꯣꯟꯕ ꯈꯣꯠꯄ ꯑꯗꯨꯝꯕ ꯑꯃ ꯂꯩꯖꯒꯅꯤ꯫ ꯍꯥꯏꯗꯤ ꯑꯩꯈꯣꯏꯅ ꯔꯥꯙꯦ ꯔꯥꯙꯦ ꯀꯥꯏꯅ ꯁꯣꯟꯕꯁꯨ ꯌꯥꯏ꯫ ꯔꯥꯙꯦ ꯍꯥꯏꯗꯤ ꯃꯥꯅ ꯈ꯭ꯋꯥꯏꯗꯒꯤ ꯅꯨꯡꯁꯤꯖꯕꯁꯦ ꯔꯥꯙꯥꯅꯤꯅꯀꯣ꯫ ꯑꯗꯨꯅ ꯍꯥꯏꯗꯤ ꯔꯥꯙꯦ ꯔꯥꯙꯦꯅ ꯍꯥꯏꯗꯤ 108 ꯇꯥꯏꯝꯁꯀꯨꯝꯕ ꯁꯣꯟꯕ ꯌꯥꯏꯑꯕ, ꯆꯥꯟꯠ ꯇꯧꯕ ꯍꯥꯏꯇꯥꯔꯦꯀꯣ꯫ ꯆꯥꯟꯠ ꯇꯧꯕ ꯍꯥꯏꯔꯒꯗꯤ ꯀꯩꯅꯣ ꯇꯧꯕꯁꯦ, ꯉꯁꯥꯏꯒꯤ 108ꯂꯛꯀꯨꯝꯕ ꯁꯣꯟꯕꯗꯣ, ꯑꯗꯨ ꯏꯊꯣꯛꯑꯒꯁꯨ ꯌꯥꯏꯀꯣ꯫ ꯍꯥꯏꯗꯤ 108ꯂꯛ ꯑꯃ ꯏꯔꯦ, 108ꯂꯛ ꯑꯃ, ꯍꯥꯏꯗꯤ ꯅꯨꯃꯤꯠꯇꯣ ꯐꯥꯁꯇꯤꯡ ꯇꯧꯒꯗꯕꯅꯤꯅ, ꯍꯥꯏꯗꯤ ꯐꯥꯁꯇꯤꯡ ꯑꯩꯅ ꯉꯔꯥꯡ ꯅꯍꯥꯟꯒꯤ ꯚꯤꯗꯤꯑꯣꯗ ꯍꯥꯏꯅꯀꯣ, ꯍꯥꯏꯗꯤ ꯁꯥꯎꯕꯤꯒꯅꯣ ꯈꯣꯠꯄꯤꯒꯅꯣ ꯍꯥꯏꯅꯀꯣ, ꯍꯥꯏꯗꯤ ꯂꯥꯏ ꯀꯠꯄ ꯈꯣꯠꯄ ꯑꯃ ꯇꯧꯕ, ꯑꯃ ꯑꯃ ꯇꯧꯕ ꯃꯇꯝꯗꯨꯗ, ꯍꯥꯏꯗꯤ ꯅꯨꯃꯤꯠꯇꯨꯗ ꯁꯥꯎꯗꯅꯕ ꯈꯣꯠꯇꯅꯕ ꯑꯩꯗꯣ ꯏꯁꯣꯔ ꯅꯤꯡꯉꯒ ꯂꯩꯒꯗꯕꯅꯤꯅ, ꯍꯥꯏꯗꯤ ꯆꯥꯟꯠ ꯇꯧꯕ ꯍꯥꯏꯔꯒꯗꯤ ꯍꯥꯏꯗꯤ ꯉꯁꯥꯏꯒꯤ ꯑꯩꯅ ꯏꯁꯣꯔꯗꯣ ꯅꯤꯡꯖꯔꯤꯅꯦꯕ꯫ ꯑꯗꯨꯗꯨꯅ ꯍꯥꯏꯗꯤ 108ꯂꯛꯀꯨꯝꯕ ꯇꯧꯕꯁꯦꯀꯣ, ꯑꯃꯨꯛꯀꯤ ꯑꯌꯨꯛꯀꯤ, ꯅꯨꯡꯊꯤꯟꯒꯤ, ꯅꯨꯡꯗꯥꯡꯒꯤ ꯑꯗꯨꯃꯥꯏꯅ ꯑꯗꯨꯝ ꯇꯧꯕꯤꯕ ꯌꯥꯏꯀꯣ꯫ ꯀ꯭ꯔꯤꯁꯅ ꯖꯔꯃ ꯅꯨꯃꯤꯠꯇ ꯍꯥꯏꯗꯤ ꯏꯊꯣꯛꯄ ꯑꯃ ꯂꯩꯔꯦ, 108ꯂꯛ ꯑꯃ ꯏꯔꯦ, 108ꯂꯛ ꯑꯃ ꯁꯣꯜꯂꯦꯀꯣ, ꯍꯥꯏꯗꯤ ꯔꯥꯙꯦ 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 ꯍꯥꯏꯅ ꯇꯧꯔꯒ 108 ꯇꯥꯏꯝꯁꯀꯣ, ꯑꯗꯨꯃꯥꯏꯅ ꯇꯧꯔꯒ ꯑꯗꯨꯗꯨꯃ ꯇꯧꯕꯤꯕ ꯌꯥꯏꯀꯣ꯫ ꯑꯗꯨꯒ ꯇꯥꯏꯃꯤꯡꯁꯦꯀꯣ, ꯑꯩꯈꯣꯏꯒꯤ ꯉꯁꯤꯒꯤ ꯑꯣꯏꯅ ꯇꯥꯏꯃꯤꯡ ꯑꯐꯕꯁꯦ 8ꯒ ꯃꯤꯅꯤꯠ 5ꯗꯒꯤꯅ ꯄꯨꯡ 12ꯒ ꯃꯤꯅꯤꯠ 47 ꯐꯥꯎ ꯂꯩꯔꯦ, ꯑꯗꯩ 2ꯒ 21ꯗꯒꯤꯅ 3ꯒ ꯃꯤꯅꯤꯠ 55 ꯐꯥꯎ ꯂꯩꯔꯦ, ꯑꯗꯒꯤ 6ꯀ ꯃꯤꯅꯤꯠ 55ꯗꯒꯤꯅ 8ꯒ ꯃꯤꯅꯤꯠ 21 ꯐꯥꯎ ꯂꯩꯔꯦꯀꯣ, ꯑꯗꯒꯤ 9ꯒ ꯃꯤꯅꯤꯠ 47ꯇꯒꯤꯅ ꯅꯣꯡꯉꯥꯜꯂꯝꯗꯥꯏꯒꯤ ꯄꯨꯡ 2ꯒ ꯃꯤꯅꯤꯠ 5 ꯐꯥꯎꯕ ꯑꯃ ꯂꯩꯔꯦꯀꯣ꯫ ꯁꯤꯁꯤꯅ ꯑꯩꯈꯣꯏꯒꯤ ꯇꯥꯏꯃꯤꯡ ꯑꯐꯕꯀꯣ ꯉꯁꯤꯒꯤ ꯑꯣꯏꯅ꯫ ꯁꯤ ꯂꯩꯔꯦ ꯉꯁꯤꯒꯤ ꯚꯤꯗꯤꯑꯣꯁꯦ ꯃꯌꯥꯝ꯫ Thank you.